ꯆꯣꯜꯂꯤꯌꯦ ꯃꯁꯔꯛꯁꯤꯒꯁꯨ꯫ ꯅꯪ ꯀꯤꯔꯣꯏ, ꯃꯃꯥ ꯂꯩꯁꯤꯗꯤ꯫ ꯃꯃꯥ꯫ ꯀꯩ ꯍꯥꯏꯒꯦ? ꯌꯥꯝ ꯃꯁꯥ ꯅꯥꯟꯕ ꯃꯤ ꯃꯥꯜꯂꯦ ꯅꯍꯥꯟꯈꯩꯗꯤ꯫ Hello everyone, good morning. ꯑꯍꯥꯟꯕꯃꯛꯇꯗ ꯃꯌꯥꯝꯕꯨ ꯏꯀꯣꯛ ꯅꯣꯟꯅ ꯈꯨꯔꯨꯝꯖꯔꯤ꯫ ꯃꯌꯥꯝ ꯍꯧꯖꯤꯛꯁꯦ ꯄꯨꯡ 7 ꯑꯗꯨꯃꯥꯏꯅ ꯇꯥꯔꯦꯕꯀꯣ꯫ ꯈ꯭ꯋꯥꯡꯁꯦ ꯌꯥꯝ ꯅꯥꯏꯌꯦ ꯃꯌꯥꯝ, ꯑꯗꯨꯅ ꯃꯥꯂꯤꯁ ꯇꯧꯍꯟꯕ ꯆꯠꯀꯦ ꯍꯥꯏꯅ ꯇꯧꯕꯅꯦ꯫ ꯃꯃꯥ ꯊꯣꯛꯂꯛꯇ꯭ꯔꯤ, ꯃꯅꯤꯡꯗ ꯂꯥꯛꯑꯦ ꯂꯥꯛꯑꯦ꯫ ꯈ꯭ꯋꯥꯡꯁꯦ ꯌꯥꯝ ꯅꯥꯏꯌꯦꯕꯀꯣ꯫ ꯈ꯭ꯋꯥꯡ ꯅꯥꯕꯁꯦ ꯑꯃꯨꯛ ꯑꯃꯨꯛ ꯍꯧꯔꯛꯄꯗ ꯏꯁꯥ ꯏꯎꯒꯁꯦ ꯂꯣꯏ ꯀ꯭ꯔꯦꯛ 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 ꯂꯥꯎꯋꯦꯕꯀꯣ꯫ ꯃꯌꯥꯝ ꯊꯥꯎꯁꯦ ꯄꯨꯗꯣꯏꯅꯦ, ꯊꯥꯎꯁꯤꯅ ꯃꯥꯂꯤꯁ ꯇꯧꯗꯣꯏꯅꯦꯕꯀꯣ꯫ ꯁꯤꯒꯤ ꯊꯥꯎꯁꯦ ꯍꯪꯒꯥꯝꯒꯤ ꯊꯥꯎꯅꯦ, ꯃꯁꯇꯔꯠ ꯑꯣꯏꯜꯅꯦꯕꯀꯣ꯫ ꯑꯗꯨꯒ ꯑꯍꯟꯗꯨꯒꯤ ꯑꯋꯥꯃꯟ ꯑꯗꯨꯝ ꯂꯨꯄꯥ 100 ꯅꯠꯇ꯭ꯔꯒ 50 ꯑꯗꯨꯝ ꯄꯤꯌꯦꯕꯀꯣ꯫ ꯌꯨꯝꯗ ꯂꯥꯛꯑꯒꯗꯤ ꯑꯗꯨꯝ 100 ꯂꯧꯏ ꯃꯥ, ꯑꯗꯨꯒ ꯑꯩꯈꯣꯏꯅ ꯆꯠꯆꯔꯒꯅ 50 ꯂꯧꯋꯦꯕꯀꯣ꯫ ꯑꯗꯣ ꯁꯤ ꯊꯥꯎꯁꯦ ꯄꯨꯔꯒ ꯆꯠꯂꯒꯦ꯫ ꯃꯌꯥꯝ ꯃꯥꯂꯤꯁ ꯇꯧꯕ ꯂꯣꯏꯔꯦ꯫ ꯑꯩꯒꯤ ꯃꯃꯥ ꯑꯃꯨꯛ ꯇꯧꯍꯜꯂꯦꯕꯀꯣ꯫ ꯑꯗꯣ ꯃꯣꯏ ꯌꯨꯝꯁꯦ ꯂꯩꯕ ꯌꯥꯝ ꯅꯨꯡꯉꯥꯏꯗꯧ ꯃꯥꯜꯂꯦ꯫ ꯗꯗꯥ, ꯗꯗꯥꯅꯤꯗꯨ꯫ ꯗꯗꯥ ꯃꯃꯝ ꯆꯥꯈꯤꯗꯣꯔꯦ, ꯃꯃꯝ ꯆꯥꯈꯤꯗꯣꯔꯦ꯫ ꯗꯗꯥ! ꯗꯗꯥ ꯊꯕꯛꯀ ꯌꯥꯝ ꯐꯩꯅꯦ, ꯌꯨꯝꯒꯤ ꯃꯇꯦꯡꯒ ꯌꯥꯝ ꯄꯥꯡꯉꯤꯅꯦ ꯗꯗꯥꯁꯦ꯫ ꯗꯗꯥ! ꯃꯌꯥꯝ ꯃꯥꯂꯤꯁ ꯇꯧꯕ ꯂꯣꯏꯅ ꯊꯣꯛꯂꯛꯑꯦ꯫ ꯉꯁꯥꯏꯗꯤ ꯑꯌꯨꯛꯇꯣ ꯉꯟꯇꯥꯅꯤꯅ ꯗꯨꯀꯥꯟ ꯍꯥꯡꯕꯣꯏ ꯍꯥꯡꯗꯕꯣꯏ ꯒ꯭ꯌꯥꯟ ꯃꯦꯟ ꯇꯥꯍꯧꯗ꯭ꯔꯦꯕꯀꯣ꯫ ꯑꯗꯣ ꯍꯧꯖꯤꯛ ꯑꯍꯟꯗꯨꯒꯤ ꯆꯥꯅꯕ ꯕꯤꯁꯀꯨꯠ ꯄꯦꯀꯦꯠ ꯑꯃꯒ ꯑꯉꯥꯡꯗꯨꯒꯤ ꯆꯥꯅꯕ ꯑꯆꯥꯄꯣꯠ ꯈꯔꯒ ꯃꯣꯏ ꯌꯨꯝꯗ ꯆꯠꯂꯒ ꯄꯤꯕꯤꯔꯝꯒꯦ ꯍꯥꯏꯅ ꯇꯧꯕꯅꯦꯕꯀꯣ꯫ ꯑꯗꯨꯒ ꯗꯥꯏꯔꯦꯛ ꯑꯩꯈꯣꯏ ꯌꯨꯝꯗ ꯍꯜꯂꯅꯤ ꯍꯧꯖꯤꯛ꯫ ꯑꯗꯣ ꯑꯩ ꯍꯁꯕꯦꯟꯒꯤ ꯃꯃꯥꯟꯅꯕꯒꯤ ꯒꯥꯔꯤꯗꯅꯦꯕꯀꯣ ꯑꯩꯈꯣꯏꯅ ꯇꯣꯡꯉ ꯂꯥꯛꯏꯁꯦ꯫ ꯃꯇꯦꯛ ꯈꯨꯇꯪ ꯑꯩꯈꯣꯏ ꯊꯤꯟꯕꯤꯔꯝꯃꯣ, ꯑꯉꯥꯡ ꯌꯥꯎꯕꯅꯤꯅ ꯋꯥꯏ ꯍꯥꯏꯅ ꯑꯗꯨꯃꯥꯏꯅ ꯇꯧꯅ ꯊꯤꯜꯍꯟꯕꯅꯦ꯫ ꯌꯨꯝ ꯌꯧꯔꯦ ꯃꯌꯥꯝ꯫ ꯌꯨꯝꯒꯤ ꯊꯕꯛ ꯏꯪꯈꯥꯡ ꯀꯔꯤ ꯀꯔꯥ ꯀꯩꯁꯨꯝ ꯂꯣꯏꯁꯤꯜꯂꯝꯗ꯭ꯔꯦꯕꯀꯣ꯫ ꯈ꯭ꯋꯥꯡꯁꯦ ꯅꯥꯃꯟꯅ ꯑꯗꯨꯝ ꯗꯥꯏꯔꯦꯛ ꯆꯠꯂꯒ ꯃꯥꯂꯤꯁ ꯇꯧꯍꯜꯂꯒ ꯑꯗꯨꯝ ꯂꯥꯛꯑꯦꯕꯀꯣ꯫ ꯈꯔꯕꯨꯗꯤ ꯅꯨꯡꯉꯥꯏ, ꯅꯨꯄꯤꯗꯨꯅ ꯃꯈ꯭ꯋꯥꯡꯗ ꯐꯤ ꯀꯤꯁꯜꯂꯛꯑꯦꯕꯀꯣ, ꯑꯗꯨꯅ ꯈꯔ ꯅꯨꯡꯉꯥꯏꯌꯦ꯫ ꯑꯗꯣ ꯑꯩꯒꯤ ꯁꯨꯝꯖꯤꯠꯁꯦ ꯈꯤꯇꯪ ꯇꯦꯜꯂꯦꯕꯀꯣ꯫ ꯃꯈ꯭ꯋꯥꯡꯁꯦ ꯁꯨꯃꯥꯏꯅ ꯅꯣꯟꯊꯔꯒ ꯁꯤꯠꯄꯗꯣ ꯑꯃꯨꯛ ꯍꯦꯟꯅ ꯋꯥꯏꯕꯀꯣ꯫ ꯍꯟꯗꯛ ꯂꯈꯤꯄꯨꯔ ꯕꯖꯥꯔ ꯆꯠꯂꯗꯤ ꯁꯨꯝꯖꯤꯠ ꯑꯁꯥꯡꯕ ꯑꯃ ꯂꯧꯒꯦꯅ ꯈꯜꯂꯤꯅꯦꯕꯀꯣ꯫ ꯑꯁꯥꯡꯕꯗꯣ ꯑꯣꯏꯗꯤ ꯃꯈ꯭ꯋꯥꯡꯗꯣ ꯌꯥꯝ ꯀꯣꯟꯊꯗꯕꯅꯤꯅ ꯋꯥꯔꯣꯏꯗꯅꯀꯣ, ꯑꯗꯨꯃꯥꯏꯅ ꯈꯟꯖꯕꯅꯦ꯫ ꯑꯗꯣ ꯈꯪꯗꯦ, ꯌꯦꯡꯁꯤ ꯕꯖꯥꯔ ꯌꯧꯔꯒ ꯑꯁꯥꯡꯕ ꯁꯨꯝꯖꯤꯠ ꯐꯪꯕ꯭ꯔꯥ ꯍꯥꯏꯅꯀꯣ꯫ ꯑꯗꯣ ꯌꯦꯡꯉꯁꯤ ꯃꯌꯥꯝ ꯉꯁꯤꯒꯤ ꯗꯦꯂꯤ ꯕ꯭ꯂꯣꯒꯁꯦ ꯀꯃꯥꯏ ꯀꯃꯥꯏꯅ ꯇꯧꯕ꯫ ꯃꯌꯥꯝ ꯉꯁꯤꯗꯤ ꯉꯥ ꯊꯣꯡꯉꯦ꯫ ꯑꯉꯥꯡ ꯆꯥꯛ ꯄꯤꯖꯔꯝꯕꯩ ꯄꯨꯡꯆꯥꯏ ꯆꯥꯏꯔꯦ꯫ ꯆꯥꯛꯁꯨ ꯆꯥꯎ ꯌꯥꯗꯦꯕ ꯃꯥꯁꯦ ꯍꯟꯗꯛꯀꯣ꯫ ꯃꯥꯏꯗꯃꯛꯇ ꯒꯥꯖꯔꯁꯦ ꯉꯥꯟꯕꯤꯕꯅꯦ꯫ ꯃꯆꯦꯠꯈꯛ ꯆꯥꯔꯒ ꯆꯥꯎ ꯌꯥꯗ꯭ꯔꯦ꯫ ꯑꯗꯩꯗꯤ ꯉꯥ ꯃꯊꯥꯁꯦ ꯇꯧꯔꯒ ꯄꯤꯖꯔꯝꯕꯅꯦꯕꯀꯣ꯫ ꯆꯥꯎ ꯌꯥꯗ꯭ꯔꯦ꯫ ꯆꯠꯈ꯭ꯔꯦ ꯃꯕꯣꯛꯀ ꯗꯨꯀꯥꯟꯗ ꯑꯃꯨꯛ꯫ ꯑꯗꯣ ꯑꯩ ꯑꯃꯨꯛ ꯆꯥꯛ ꯆꯥꯅꯤ꯫ ꯃꯌꯥꯝ, ꯑꯩ ꯑꯃꯨꯛ ꯁꯠ ꯁꯠ ꯆꯥꯊꯣꯛꯈꯤꯒꯦ꯫ ꯑꯗꯨ ꯂꯣꯏꯔꯒ ꯏꯆꯥꯅꯨꯄꯥꯁꯦ ꯁꯪꯉꯨꯒꯦꯕꯀꯣ꯫ ꯃꯃꯥꯒ ꯑꯩꯒꯇ ꯂꯩꯕꯅꯤꯅ, ꯃꯤ ꯂꯩꯇꯕꯅꯤꯅꯀꯣ, ꯌꯨꯝꯁꯦ ꯑꯃꯅ ꯑꯉꯥꯡ ꯁꯪꯕ, ꯑꯃꯅ ꯊꯕꯛ ꯏꯪꯈꯥꯡ ꯇꯧꯕ, ꯑꯃꯅ ꯆꯥꯛ ꯆꯥꯕ, ꯑꯃꯅ ꯑꯉꯥꯡ ꯄꯨꯊꯣꯛꯈꯤꯕ, ꯑꯗꯨꯃꯥꯏꯅ ꯁꯤꯟꯗꯣꯛ ꯁꯤꯟꯖꯤꯟ ꯇꯧꯔꯒ ꯂꯩꯅꯦꯕꯀꯣ꯫ ꯅꯠꯇ꯭ꯔꯗꯤ ꯑꯉꯥꯡꯁꯦ ꯌꯥꯝ ꯂꯦꯡꯉꯦꯕꯀꯣ꯫ ꯁꯦꯀꯦꯟ ꯑꯃꯐꯥꯎ ꯊꯥꯗꯣꯛꯄ ꯌꯥꯗꯦꯕꯀꯣ꯫ ꯑꯃꯃꯨꯛ ꯄꯥꯏꯅꯤ, ꯑꯃꯃꯨꯛ ꯄꯥꯏꯅꯤ, ꯑꯃꯃꯨꯛ ꯄꯥꯏꯅꯤ, ꯒ꯭ꯌꯥꯟ ꯃꯦꯟ ꯇꯥꯗꯦꯕꯀꯣ꯫ ꯑꯗꯨꯅ ꯁꯤꯟꯗꯣꯛ ꯁꯤꯟꯖꯤꯟ ꯇꯧꯔꯒ ꯑꯉꯥꯡꯁꯦ ꯄꯥꯅ ꯂꯩꯕꯅꯤ꯫ ꯏꯆꯥꯅꯨꯄꯥ ꯌꯦꯡꯉꯨꯁꯤ꯫ ꯊꯣꯡꯉꯣ ꯆꯣ, ꯊꯣꯡꯉꯣ ꯆꯣ꯫ ꯀꯩꯗꯧ ꯂꯩꯅꯣ ꯃꯆꯥꯏꯅ? ꯑꯩ ꯆꯥꯗꯦ, ꯆꯥꯗꯦ, ꯃꯣꯏ ꯂꯣꯏ ꯑꯩ ꯆꯥꯒꯦ ꯍꯥꯏꯅ ꯆꯥ꯫ ꯃꯌꯥꯝ ꯗꯨꯀꯥꯟ ꯃꯄꯨ ꯉꯥꯛꯇꯪ ꯁꯥꯔꯤꯌꯦ꯫ ꯗꯨꯀꯥꯟ ꯃꯄꯨ ꯑꯁꯦꯡꯕ ꯃꯅꯤꯡꯗ ꯂꯩꯔꯦ꯫ ꯀꯩꯅꯣꯅ ꯃꯝ ꯏꯟꯕꯤꯔꯦ꯫ ꯌꯥꯝꯃꯤ, ꯌꯥꯝꯃꯤ ꯍꯥꯏꯌꯣ, ꯌꯥꯝꯃꯤ ꯍꯥꯏꯌꯣ꯫ ꯁꯨꯃꯥꯏꯅ ꯌꯥꯝꯃꯤ ꯆꯠꯂꯨꯅꯦ꯫ ꯌꯥꯝꯃꯤ꯫ ꯍꯥꯎꯕ꯭ꯔꯥ? ꯃꯥꯁꯨ ꯆꯥꯒꯦ ꯍꯥꯏ ꯕꯦꯔꯤ꯫ ꯀꯩ ꯅꯠꯇꯣꯏꯅꯣ? ꯕꯦꯔꯤꯗꯣ ꯃꯈꯔꯥꯎ ꯅꯞꯀꯅꯦꯕ꯫ ꯃꯔꯨ ꯌꯥꯎꯔꯦ ꯌꯦꯡꯉꯣ꯫ ꯌꯥꯎꯗꯦ꯫ ꯃꯔꯨ ꯑꯝꯇ ꯌꯥꯎꯗꯦ ꯃꯥꯗꯤ꯫ ꯑꯩ ꯉꯥꯅꯨ꯫ ꯖꯥꯅꯤ, ꯃꯁꯝ ꯀꯛꯈ꯭ꯔꯦ꯫ ꯐꯝꯒꯦ, ꯐꯝꯒꯦ꯫ ꯖꯥꯅꯤ, ꯖꯥꯅꯤ, ꯁꯤꯗ ꯌꯦꯡꯉꯣ, ꯁꯤꯗ ꯌꯦꯡꯉꯣ꯫ ꯂꯦꯡꯒꯅꯨꯅꯦ꯫ ꯑꯣ, ꯑꯩ ꯂꯦꯡꯕ ꯌꯥꯗꯦ, ꯂꯦꯡꯕ ꯌꯥꯗꯦ꯫ ꯅꯪꯒꯤ ꯃꯁꯝ ꯀꯅꯥ ꯂꯧꯈ꯭ꯔꯦ? ꯅꯞꯊꯤꯒ ꯀꯟꯅ ꯈꯣꯠꯂꯤꯌꯦ, ꯃꯁꯔꯛꯁꯤꯒꯁꯨ꯫ ꯉꯥꯏꯈꯣ꯫ ꯃꯆꯥꯅꯤ, ꯂꯣꯏꯔꯦ, ꯂꯣꯏꯔꯦ, ꯂꯣꯏꯔꯦ꯫ ꯄꯝꯒꯦ, ꯃꯃꯥ ꯄꯝꯒꯦ, ꯃꯆꯥꯅꯤ꯫ ꯂꯣꯏꯔꯦ, ꯂꯣꯏꯔꯦ꯫ ꯑꯣ꯫ ꯂꯣꯏꯗꯣꯔꯦ꯫ ꯋꯥꯎ, ꯐꯖꯩꯅꯦ꯫ ꯌꯦꯡꯒꯦ꯫ ꯉꯥꯏꯈꯣ, ꯉꯥꯏꯈꯣ꯫ ꯃꯃꯤ ꯊꯧ, ꯀꯩꯅꯣ ꯇꯧꯔꯣ꯫ ꯅꯪ ꯀꯤꯔꯣꯏ, ꯃꯃꯥ ꯂꯩꯁꯤꯗꯤ꯫ ꯃꯃꯥ ꯂꯩꯔꯤꯉꯩꯗ ꯅꯪ ꯀꯩ ꯀꯤꯗꯣꯏꯕ? ꯃꯁꯝ ꯀꯛꯄꯕꯨ ꯀꯤꯅꯕ꯭ꯔꯣ? ꯋꯥꯎ, ꯍꯦꯔꯣ ꯃꯥꯜꯂꯦ꯫ ꯃꯃꯥ ꯕꯤꯀꯥꯝꯅ ꯅꯪ ꯐꯖꯅꯕꯩ ꯇꯧꯔꯤꯕ, ꯐꯖꯅꯕꯩ, ꯍꯦꯔꯣ ꯃꯥꯟꯅꯕꯩ꯫ ꯍꯣꯔꯦꯟ ꯃꯤꯡꯁꯦꯜꯗ ꯌꯦꯡꯉꯨ, ꯅꯁꯥ ꯅꯇꯣꯟꯗ ꯉꯥꯎꯖꯗꯣꯏꯅꯤ, ꯋꯥꯎ ꯍꯥꯏꯗꯣꯏꯅꯤ ꯍꯣꯔꯦꯟꯗꯤ꯫ ꯃꯤꯡꯁꯦꯜꯗꯒ ꯌꯦꯡ ꯍꯩꯔꯦ ꯅꯪꯁꯦ꯫ ꯐꯨꯔꯤꯠ ꯈꯣꯡꯒ꯭ꯔꯥꯎ ꯃꯥꯏ ꯑꯍꯟꯕ ꯉꯔꯥꯡ ꯂꯩꯔꯤꯕꯀꯣ꯫ ꯂꯤꯠꯁꯟꯈ꯭ꯔꯒꯅꯦ ꯃꯤꯡꯁꯦꯜꯗꯒ ꯌꯦꯡꯉ ꯋꯥꯎ ꯀꯥꯏꯄꯅꯦ꯫ ꯂꯧꯊꯣꯛꯑꯁꯤꯔ ꯍꯥꯏꯕ ꯁꯨꯡꯌꯥ ꯌꯥꯗ꯭ꯔꯤꯕ, ꯂꯧꯊꯣꯛꯀꯅꯨ ꯍꯥꯏꯅ ꯀꯞꯄꯤꯕ꯫ ꯈꯪꯗꯦ, ꯈꯪꯗꯦ꯫ ꯈꯪꯗꯦ꯫ ꯀꯩ ꯍꯥꯏꯒꯦ? ꯌꯥꯔꯦ, ꯕꯤꯀ꯭ꯔꯝ ꯀꯥꯏꯕꯅꯤ꯫ ꯀꯩ ꯍꯥꯏꯒꯦ? ꯌꯥꯔꯦ, ꯕꯤꯀ꯭ꯔꯝ꯫ ꯕꯤꯀ꯭ꯔꯝ ꯀꯌꯥ? ꯉꯥꯏꯈꯣ, ꯁ꯭ꯋꯥꯏ ꯈꯤꯇꯪ ꯐꯥꯔꯤ, ꯉꯥꯏꯈꯣ꯫ ꯂꯣꯏꯔꯦ, ꯂꯣꯏꯔꯦ, ꯂꯣꯏꯔꯦ꯫ ꯁꯤ ꯀꯣꯟꯅ ꯆꯥꯔꯖ ꯇꯧꯔ ꯃꯄꯥꯟ ꯀꯥꯟꯁꯦ ꯁꯤ ꯁꯦꯝ ꯇꯥꯕ꯫ Hello everyone, good morning. ꯑꯍꯥꯟꯕꯃꯛꯇꯗ ꯃꯌꯥꯝꯕꯨ ꯀꯧꯅꯣꯅ ꯈꯨꯔꯨꯝꯖꯔꯤ꯫ ꯍꯟꯗꯛꯀꯤ ꯑꯅꯤꯔꯛ ꯁꯨꯕ ꯅꯣꯡꯅꯦ, ꯑꯍꯤꯡꯗ ꯐꯖꯅ ꯍꯩꯊꯈ꯭ꯔꯦ꯫ ꯃꯌꯥꯝ, ꯏꯆꯥꯅꯨꯄꯥꯁꯦ ꯉꯔꯥꯡ ꯃꯁꯝ ꯀꯛꯊꯠꯄꯗꯒꯤ ꯐꯖꯕꯅ ꯂꯣꯏꯔꯦ꯫ ꯌꯥꯝ ꯃꯁꯥ ꯅꯥꯟꯕ ꯃꯤ ꯃꯥꯜꯂꯦ꯫ ꯅꯍꯥꯟꯈꯩꯗꯤ ꯃꯁꯝꯗꯨꯅ ꯑꯣꯝꯁꯤꯜꯂꯝꯗꯅ ꯀꯩꯅꯣꯝ ꯇꯧꯔꯦꯕꯀꯣ, ꯑꯉꯥꯡꯁꯦ ꯃꯁꯝ ꯃꯅꯥꯒ ꯏꯐꯥ ꯐꯥꯕ ꯑꯗꯨꯃꯥꯏꯅ꯫ ꯅꯪ ꯃꯁꯝꯗꯤ ꯀꯅꯥ ꯂꯧꯈ꯭ꯔꯒꯦ? ꯄꯟꯊꯧꯅ? ꯄꯟꯊꯧ ꯂꯧꯈ꯭ꯔꯕꯣ ꯅꯪ ꯃꯁꯝꯗꯣ? ꯃꯥꯃꯣ ꯕꯤꯀ꯭ꯔꯝꯅ ꯅꯤꯌꯦ꯫ ꯍꯦ, ꯍꯦ꯫ ꯐꯖꯩꯀꯣ, ꯑꯉꯥꯡꯁꯦ ꯐꯖꯩꯀꯣ꯫ ꯐꯖꯩꯀꯣ꯫ ꯌꯥꯔꯦ꯫ ꯗꯤ ꯐꯨꯂꯇꯣꯔ ꯂꯈꯤꯄꯨꯔ ꯌꯧꯔꯨꯈꯤꯒꯦ꯫ ꯄꯣꯠ ꯆꯩ ꯈꯔ ꯂꯩꯒꯗꯕ ꯂꯩꯌꯦꯕꯀꯣ, ꯑꯗꯣ ꯀꯔꯤ ꯀꯔꯤ ꯂꯩꯒꯦ ꯍꯥꯏꯕꯗꯣ ꯃꯌꯥꯝꯗ ꯌꯦꯡꯍꯜꯂꯛꯀꯦ꯫ ꯉꯁꯤꯗꯤ ꯂꯈꯤꯄꯨꯔ ꯕꯖꯥꯔ ꯅꯨꯃꯤꯠꯁꯨ ꯑꯣꯏꯌꯦꯕꯀꯣ, ꯑꯗꯨꯅ ꯕꯖꯥꯔꯒꯤ ꯕ꯭ꯂꯣꯛꯁꯨ ꯑꯗꯨꯝ ꯍꯥꯞꯄꯛꯑꯒꯦ꯫ ꯃꯌꯥꯝ ꯏꯆꯥꯅꯨꯄꯥ ꯎꯔꯅꯤ ꯍꯥꯏꯅ ꯆꯦꯜꯂꯛꯄꯒ, ꯑꯗꯩ ꯒꯥꯔꯤ ꯐꯪꯗꯅ ꯍꯥꯏꯒꯠꯂꯛꯄꯒ, ꯑꯩꯈꯣꯏ ꯃꯥꯝꯇꯣꯟ ꯍꯣꯏ ꯌꯨꯝ ꯌꯧꯗꯣꯔꯦ ꯑꯗꯨꯝ ꯇꯧꯅ꯫ ꯍꯧꯖꯤꯛꯐꯥꯎ ꯒꯥꯔꯤ ꯐꯪꯗ꯭ꯔꯤ꯫ ꯒꯥꯔꯤꯁꯤꯡꯁꯦ ꯉꯁꯤ ꯂꯈꯤꯄꯨꯔ ꯕꯖꯥꯔ ꯅꯨꯃꯤꯠ ꯑꯣꯏꯕꯅꯤꯅ ꯂꯣꯏꯅ ꯐꯨꯜꯅꯦꯕꯀꯣ, ꯃꯤ ꯑꯃꯠꯇ ꯁꯤꯠ ꯍꯥꯡꯗꯦꯕꯀꯣ꯫ ꯑꯋꯥꯕꯤ ꯑꯃ ꯑꯣꯏꯔꯦ ꯍꯧꯖꯤꯛ꯫ ꯄꯥꯛꯄꯤꯒꯤ ꯗꯥꯎ ꯌꯥꯝ ꯊꯤ꯫ ꯃꯥꯒꯤꯅꯦꯕꯀꯣ ꯉꯁꯤ ꯄꯣꯠ ꯂꯩꯗꯣꯏꯁꯦ, ꯑꯗꯣ ꯗꯥꯎ ꯌꯥꯗꯕ ꯑꯣꯏꯔꯝꯃꯦ, ꯃꯁꯦ ꯐꯖꯅ ꯄꯨꯝꯃꯦ꯫ ꯑꯩ ꯗꯥꯎ ꯐꯖꯅ ꯌꯥꯗꯤꯌꯦ, ꯅꯪ ꯈꯪꯉꯤꯔꯣ? ꯑꯣꯇꯣ ꯑꯃꯗꯤ ꯂꯥꯛꯑꯦ, ꯁꯤꯁꯨ ꯑꯍꯥꯡꯕ ꯑꯣꯏꯔꯝꯗꯣꯏꯔꯥ ꯈꯪꯗꯦ, ꯐꯨꯜ ꯑꯣꯏꯔꯝꯗꯣꯏꯔꯥ ꯒ꯭ꯌꯥꯟ ꯇꯥꯗ꯭ꯔꯦ꯫ ꯑꯣ, ꯑꯣꯇꯣ ꯑꯣꯏꯕ ꯆꯠꯈ꯭ꯔꯦ, ꯂꯣꯏꯅ ꯐꯨꯜꯅꯤ ꯃꯌꯥꯝ ꯉꯁꯤꯗꯤ, ꯗꯥꯎ ꯌꯥꯗ꯭ꯔꯦ꯫ ꯑꯣꯇꯣ ꯇꯣꯡꯉ ꯆꯠꯆꯒꯦ꯫ ꯁꯤꯔꯦꯅꯦ ꯑꯩꯕꯣ꯫ ꯃꯌꯥꯝ ꯁꯨꯝꯖꯤꯠ ꯑꯁꯥꯡꯕ ꯑꯃ ꯌꯥꯜꯂꯒ ꯂꯥꯛꯑꯦ꯫ ꯈ꯭ꯋꯥꯡ ꯅꯥꯏ ꯍꯟꯗꯛꯇꯤ꯫ ꯁꯨꯝꯖꯤꯠ ꯑꯁꯥꯡꯕꯁꯦ ꯑꯣꯏꯅ ꯁꯤꯠꯊꯔꯒꯦ꯫ ꯑꯩꯈꯣꯏ ꯄꯥꯛꯄꯤ ꯌꯦꯡꯉꯨ꯫ ꯒꯨꯗ ꯃꯣꯔꯅꯤꯡ ꯃꯌꯥꯝ꯫ ꯉꯔꯥꯡ ꯅꯨꯡꯗꯥꯡꯗꯤ ꯕ꯭ꯂꯣꯛ ꯀꯟꯇꯤꯅ꯭ꯌꯨ ꯇꯧꯕ ꯉꯝꯗ꯭ꯔꯦ꯫ ꯃꯃꯥ ꯍꯣꯏꯁꯨ ꯉꯔꯥꯡ ꯁꯟꯗꯥꯗꯤ ꯂꯥꯏ ꯍꯔꯥꯎꯕ ꯑꯩꯈꯣꯏ ꯌꯨꯝ ꯃꯅꯥꯛꯇ ꯇꯧꯏꯌꯦ꯫ ꯑꯗꯣ ꯉꯥꯏꯍꯥꯛ ꯑꯗꯨꯝ ꯌꯦꯡꯕ ꯆꯠꯂꯨꯏꯌꯦꯕꯀꯣ꯫ ꯑꯗꯣ ꯑꯩꯁꯨ ꯕ꯭ꯂꯣꯛꯇꯣ ꯃꯈꯥ ꯇꯥꯅ ꯀꯟꯇꯤꯅ꯭ꯌꯨ ꯇꯧꯕ ꯇꯟꯅ ꯑꯗꯨꯝ ꯇꯧꯗ꯭ꯔꯦꯕꯀꯣ꯫ ꯑꯗꯣ ꯉꯔꯥꯡ ꯀꯩꯀꯩ ꯄꯣꯠ ꯆꯩ ꯂꯩꯔꯛꯀꯦ ꯍꯥꯏꯕꯗꯣ ꯑꯗꯨꯝ ꯍꯥꯏꯔꯛꯀꯦ꯫ ꯋꯥꯇꯔꯃꯤꯂꯣꯟꯁꯦ ꯂꯧꯔꯛꯄꯅꯦꯕꯀꯣ, ꯑꯉꯥꯡ ꯑꯗꯨꯝ ꯆꯥꯒꯦ, ꯑꯩꯁꯨ ꯑꯗꯨꯝ ꯆꯥꯅꯤꯡꯉꯦꯅꯀꯣ꯫ ꯑꯗꯣ ꯌꯥꯝ ꯉꯁꯪ ꯉꯥꯡꯕ ꯑꯣꯏꯔꯝꯗ꯭ꯔꯦ ꯃꯅꯨꯡꯗ꯫ ꯃꯅꯨꯡꯗꯨꯗꯤ ꯑꯩꯅ ꯎꯕ ꯐꯪꯗꯕꯅꯤꯅꯀꯣ, ꯊꯣꯛꯇꯧꯔꯛꯑꯦ ꯅꯨꯄꯥꯗꯨꯅ꯫ ꯑꯗꯨꯒ ꯃꯃꯥꯒ ꯏꯆꯥꯅꯨꯄꯥꯒ ꯆꯥꯅꯕꯒꯤ ꯑꯪꯒꯨꯔ ꯀꯦꯖꯤ ꯑꯃ ꯂꯧꯔꯦ꯫ ꯑꯗꯩꯗꯤ ꯑꯩꯒꯤ ꯐꯤ ꯌꯣꯟꯅꯕꯒꯤ ꯐꯤꯔꯣꯟ ꯃꯌꯥꯝ, ꯑꯅꯧ ꯑꯅꯧꯕ ꯀꯂꯦꯛꯁꯟ ꯃꯌꯥꯝ ꯂꯥꯛꯑꯦꯕꯀꯣ, ꯑꯗꯨ ꯄꯨꯊꯔꯛꯑꯦ꯫ ꯑꯗꯨꯃꯥꯏꯅ ꯑꯗꯩꯗꯤ ꯑꯩꯈꯣꯏ ꯄꯥꯛꯄꯤꯒꯤꯅ ꯑꯗꯨꯝ ꯇꯣꯞ ꯕ꯭ꯂꯥꯎꯁ ꯑꯃ ꯇꯨꯕꯒꯤ ꯆꯠꯂꯨꯕꯅꯦꯕꯀꯣ꯫ ꯑꯗꯨꯃꯥꯏꯅ ꯇꯧꯅ ꯍꯜꯂꯛꯑꯦ ꯅꯣꯡꯉꯥꯜꯂꯒ꯫ ꯉꯁꯤ ꯕ꯭ꯂꯣꯛꯁꯦ ꯑꯗꯨꯝ ꯍꯥꯄꯛꯑꯒꯦ꯫ ꯏꯆꯥꯅꯨꯄꯥꯒ ꯑꯩꯒ ꯃꯌꯥꯝ ꯆꯥꯛ ꯆꯥꯃꯤꯟꯅꯗꯣꯏ ꯇꯧꯔꯤ꯫ ꯉꯁꯤꯗꯤ ꯂꯐꯨ ꯊ꯭ꯔꯣ ꯑꯃ ꯏꯔꯣꯜꯂꯦ, ꯑꯗꯩꯗꯤ ꯊꯨꯝꯌꯥꯛꯄꯤ ꯉꯥꯔꯤ ꯑꯃ ꯕꯖꯥ ꯇꯧꯔꯦ, ꯑꯗꯩ ꯏꯆꯥꯅꯨꯄꯥꯒꯤ ꯁꯤꯈꯩꯁꯤꯒ ꯒꯥꯖꯔ ꯂꯩꯔꯦ, ꯑꯗꯨꯒ ꯑꯥꯂꯨ ꯕꯖꯥ ꯑꯃ ꯇꯧꯔꯦ꯫ ꯑꯁꯨꯃꯥꯏꯅ ꯇꯧꯔꯒ ꯏꯕꯥꯅꯤ ꯆꯥꯃꯤꯟꯅꯔꯒꯦ ꯍꯥꯏꯅ ꯇꯧꯔꯤ꯫ ꯍꯧꯔꯕ ꯅꯪꯒꯤ? ꯍꯧꯔꯕ ꯅꯪꯒꯤ? ꯌꯦꯡꯉꯨ, ꯁꯤꯗ ꯌꯦꯡꯉꯨ꯫ ꯆꯨ, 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 ꯆꯨ꯫ ꯉꯥ ꯃꯇꯨꯝ ꯄꯤꯌꯨ ꯍꯥꯏꯌꯨ꯫ ꯉꯥ ꯃꯇꯨꯝ ꯄꯤꯌꯨ꯫ ꯉꯥ ꯃꯇꯨꯝ ꯄꯤꯌꯨ꯫ ꯀꯟꯅ ꯍꯥꯏꯌꯨ, ꯇꯥꯗꯦ꯫ ꯉꯥ ꯃꯇꯨꯝ ꯄꯤꯌꯨ꯫ ꯅꯪꯒꯤ ꯉꯥ ꯃꯇꯨꯝ ꯌꯥꯎꯏ, ꯉꯥ ꯃꯇꯨꯝ ꯌꯥꯎꯏ ꯁꯦ꯫ ꯌꯥꯎꯗꯦ꯫ ꯌꯥꯎꯗꯦ꯫ ꯌꯥꯎꯏ꯫ ꯌꯥꯎꯗꯦ꯫ ꯌꯥꯎꯏ꯫ ꯌꯥꯎꯗꯦ꯫ ꯌꯥꯎꯏ꯫ ꯌꯥꯎꯗꯦ꯫ ꯌꯥꯎꯗꯦ꯫ ꯌꯥꯎꯏ꯫ ꯌꯥꯎꯗꯦ꯫ ꯌꯥꯎꯏ꯫ ꯌꯥꯎꯗꯦ꯫ ꯌꯥꯎꯏ꯫ ꯌꯥꯎꯗꯦ, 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 ꯌꯥꯎꯗꯦ꯫ ꯌꯥꯎꯏ꯫ ꯀꯥꯀꯣ꯫ ꯌꯦ꯫ ꯑꯗꯨ ꯉꯥ ꯃꯇꯨꯝꯅꯤꯅ꯫ ꯑꯗꯨ ꯉꯥ ꯃꯇꯨꯝ ꯅꯠꯇ꯭ꯔꯣ? ꯑꯗꯨ ꯉꯥ ꯃꯇꯨꯝꯂꯥ? ꯊꯨꯝ ꯌꯥꯛꯄꯤ꯫ ꯉꯥꯔꯤ꯫ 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 ꯚꯦꯔꯤ ꯒꯨꯗ꯫ ꯆꯥꯔꯣꯏꯗ꯭ꯔꯣ? ꯆꯥꯔꯣꯏ꯫ ꯃꯥ ꯆꯥꯊꯣꯛꯀꯦ꯫ ꯍꯥꯎꯋꯦ꯫ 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 ꯃꯌꯥꯝ, ꯉꯁꯤꯗꯤ ꯋꯦꯗꯔꯁꯦ ꯂꯣꯏꯔꯦ꯫ ꯑꯂꯣꯏꯕꯤꯅꯤ ꯇꯥꯔꯤꯁꯦ꯫ ꯂꯧꯕꯨꯛꯀꯁꯦ ꯂꯣꯏꯔꯦ꯫